ꯕꯣꯁꯦꯝꯒꯤꯁꯦ ꯑꯩꯅ ꯌꯥꯝ ꯃꯔꯨ ꯑꯣꯏꯕ ꯃꯔꯝꯗꯤ ꯀ꯭ꯂꯥꯁ 10ꯁꯦ ꯑꯩꯈꯣꯏꯒꯤ ꯍꯧꯖꯤꯛ ꯂꯩꯔꯤꯕ ꯀꯩꯅꯣꯁꯤꯗ ꯃꯇꯝ ꯆꯥꯅ ꯀꯟꯗꯛ ꯇꯧꯕꯁꯤ ꯌꯥꯝꯅ ꯄ꯭ꯔꯥꯏꯌꯣꯔꯤꯇꯤ ꯑꯣꯏꯅ ꯑꯩꯈꯣꯏ ꯒꯚꯔꯟꯃꯦꯟꯠꯅ ꯂꯧꯖꯔꯒ ꯑꯩꯈꯣꯏ ꯍꯣꯠꯅꯖꯔꯤ꯫ ꯃꯁꯤꯗ ꯍꯧꯖꯤꯛ ꯈꯕꯔꯗꯒ ꯈꯔ, ꯃꯤꯗꯤꯌꯥꯗ ꯌꯥꯎꯅꯔꯤꯕ ꯑꯩꯈꯣꯏꯒꯤ regarding the appointment of the chairman, ꯑꯍꯥꯟꯕꯗ ꯑꯩꯅ ꯊꯝꯖꯅꯤꯡꯕꯗꯤ ꯀ꯭ꯂꯥꯁ 10ꯁꯦ as per the new National Education Policy, class 10ꯁꯤꯗꯤ slowly ease out ꯇꯧꯔꯒ ꯀ꯭ꯂꯥꯁ 9 ꯇꯨ 12ꯁꯦ ꯑꯩꯈꯣꯏꯒꯤ ꯌꯨꯅꯤꯠ ꯑꯃꯅꯦ ꯂꯧꯔꯅꯦ꯫ ꯁꯤꯗ ꯀ꯭ꯂꯥꯁ 9 ꯇꯨ 12ꯁꯤꯗ ꯃꯣꯁ ꯏꯝꯄꯣꯔꯇꯦꯟ ꯑꯣꯏꯔꯛꯄꯁꯦ ꯀ꯭ꯂꯥꯁ 12 ꯕꯣꯁꯦꯝꯒꯤ ꯑꯦꯛꯖꯥꯝꯁꯤꯅꯦ꯫ ꯕꯣꯁꯦꯝꯗꯤ ꯁ꯭ꯂꯣꯂꯤ ꯑꯗꯨꯝ ꯏꯔꯦꯖ ꯇꯧꯈ꯭ꯔꯅꯦꯕ꯫ ꯁꯤꯃ ꯑꯩ ꯊꯝꯖꯅꯤꯡꯉꯤ, as per the new National Education Policy. ꯑꯁꯥꯝꯗꯁꯨ ꯑꯩꯈꯣꯏ ꯕꯣꯁꯦꯝꯁꯦ ꯃꯣꯏꯒꯤ ꯂꯩꯔꯤꯕ ꯕꯣꯔꯗ ꯏꯔꯦꯖ ꯇꯧꯈ꯭ꯔꯦ, ꯃꯔꯖ ꯇꯧꯈ꯭ꯔꯦ꯫ ꯃꯔꯝꯗꯤ 10 ꯀ꯭ꯂꯥꯁꯀꯤ ꯕꯣꯔꯗ ꯑꯦꯛꯖꯥꯝꯁꯤ ꯌꯥꯝꯅ ꯁꯤꯗ ꯏꯝꯄꯣꯔꯇꯦꯟꯁ ꯄꯤꯔꯒ ꯑꯉꯥꯡꯁꯤꯡꯁꯦ, ꯑꯉꯥꯡ ꯆꯍꯤ ꯌꯥꯝꯗ꯭ꯔꯤꯉꯩꯗ, ꯆꯍꯤ 14, 15ꯗ ꯌꯥꯝ ꯍꯦꯟꯅ ꯀꯣꯝꯄꯤꯇꯤꯇꯤꯞ ꯇꯧꯍꯜꯂꯗꯤ ꯃꯣꯏꯒꯤ ꯗꯤꯕꯦꯂꯞꯃꯦꯟꯇ ꯑꯦꯐꯦꯛ ꯇꯧꯔꯛꯀꯅꯦꯅ ꯑꯗꯨ ꯈꯜꯂꯒ ꯅꯦꯁꯅꯦꯜꯒꯤ ꯀꯔꯤꯀꯨꯂꯝ ꯁꯦꯠ ꯇꯧꯔꯤꯕ ꯃꯌꯥꯝꯁꯤꯅ, ꯑꯦꯛꯁꯄꯔꯠ ꯃꯌꯥꯝꯅ ꯃꯁꯤ ꯁꯦꯝꯃꯛꯄꯅꯦꯅ ꯑꯩ ꯊꯝꯖꯒꯦ꯫ ꯑꯗꯨꯅ ꯂꯥꯁ ꯌꯔꯗꯒꯤ ꯑꯩꯈꯣꯏ ꯒ꯭ꯔꯦꯗꯤꯡ ꯁꯤꯁꯇꯦꯝ ꯑꯩꯈꯣꯏ ꯁ꯭ꯇꯥꯔꯠ ꯇꯧꯖꯔꯦ ꯕꯣꯁꯦꯝꯗ꯫ ꯑꯗꯨꯒ ꯇꯣꯞ 10, ꯑꯩꯈꯣꯏꯒꯤ ꯀ꯭ꯂꯥꯁ 10ꯒꯤ ꯇꯣꯄꯔꯁ ꯃꯌꯥꯝꯒꯤ ꯑꯩꯈꯣꯏ ꯃꯗꯨꯃ ꯑꯩꯈꯣꯏ ꯂꯥꯎꯊꯣꯛꯄꯒꯤ ꯃꯗꯨꯃ ꯕꯦꯁ ꯑꯣꯟ ꯃꯥꯔꯛꯁ ꯃꯗꯨꯃ ꯇꯧꯖꯔꯔꯣꯏ ꯍꯥꯏꯅ ꯑꯩ ꯂꯥꯁ ꯌꯔꯁꯨ ꯑꯦꯅꯥꯎꯟꯁ ꯇꯧꯖꯈ꯭ꯔꯕꯅꯤ꯫ ꯑꯗꯨꯕꯨ ꯍꯧꯖꯤꯛ ꯀ꯭ꯂꯥꯁ 10ꯒꯤ ꯑꯦꯛꯖꯥꯝꯗꯤ ꯑꯗꯨꯝ ꯀꯟꯗꯛ ꯇꯧꯈꯤꯅꯦꯕ꯫ Also, maybe not that important as previously, but ꯑꯦꯛꯖꯥꯝꯗꯤ ꯑꯗꯨꯝ ꯀꯟꯗꯛ ꯇꯧꯒꯅꯤ, ꯕꯣꯔꯗꯁꯤꯅ ꯇꯧꯒꯅꯤ ꯍꯟꯗꯛ ꯆꯍꯤ ꯐꯥꯎꯕꯗꯤ꯫ ꯃꯊꯪ ꯆꯍꯤ ꯇꯧꯒꯗ꯭ꯔꯥ ꯇꯧꯔꯣꯏꯗ꯭ꯔꯥ ꯑꯗꯨꯗꯤ ꯑꯩꯈꯣꯏ ꯇꯣꯉꯥꯟꯕ ꯒꯚꯔꯟꯃꯦꯟꯠ ꯗꯤꯁꯤꯖꯟ ꯑꯃ ꯂꯥꯛꯀꯅꯤ꯫ ꯇꯧꯕꯇꯕꯨ ꯍꯧꯖꯤꯛ ꯂꯩꯔꯤꯕ ꯀꯟꯇ꯭ꯔꯣꯚꯔꯁꯤꯁꯤꯗꯤ appointment of the chairman of the ꯕꯣꯁꯦꯝꯅꯦ꯫ ꯁ꯭ꯔꯤ ꯑꯈꯝ ꯖꯣꯏꯀꯨꯃꯥꯔ ꯁꯤꯡꯁꯤ we notified, ꯍꯥꯟꯅꯗꯤ ꯅꯣꯇꯤꯐꯤꯀꯦꯁꯟꯒ ꯑꯩꯈꯣꯏ ꯒꯚꯔꯟꯃꯦꯟꯠ ꯂꯥꯛꯇ꯭ꯔꯤꯉꯩꯗ ꯅꯣꯇꯤꯐꯤꯀꯦꯁꯟꯒ ꯊꯣꯛꯑꯝꯗꯦ꯫ ꯍꯦꯛꯇ ꯑꯦꯄꯣꯏꯟꯠ ꯇꯧꯔꯝꯃꯤ ꯆꯤꯌꯔꯃꯦꯟꯁꯦ꯫ How it was done, that, you know, that was also beyond. But ꯑꯩꯈꯣꯏ ꯂꯥꯛꯄꯗꯒꯤꯗꯤ, ꯁꯤ ꯁꯔꯀꯥꯔꯁꯤ ꯂꯥꯛꯄꯗꯒꯤꯗꯤ ꯁꯤꯁꯇꯦꯝꯁꯦ ꯑꯩꯈꯣꯏ ꯈꯤꯇꯪ ꯀꯔꯦꯛꯁꯟ ꯇꯧꯅꯕꯅꯦꯅ ꯑꯦꯁ ꯄꯔ ꯔꯨꯜꯁ ꯑꯩꯈꯣꯏ ꯅꯣꯇꯤꯐꯥꯏ ꯇꯧꯔꯦ꯫ ꯑꯩꯈꯣꯏꯒꯤ ꯑꯦꯄ꯭ꯂꯤꯀꯦꯟꯁ ꯃꯌꯥꯝ ꯂꯥꯛꯄꯤꯔꯣ꯫ There were five articles. ꯑꯗꯨꯗ ꯃꯣꯏꯒꯤ ꯑꯦꯂꯤꯖꯤꯕꯤꯂꯤꯇꯤ ꯀꯩꯀꯩ ꯂꯣꯏꯅ ꯑꯩꯈꯣꯏ ꯌꯦꯡꯉ ꯃꯇꯨꯡꯗ, Shri Akam Joykumar was appointed as the chairman of BOSEM. He was eligible, number one. Eligible ꯑꯣꯏꯗꯦ ꯍꯥꯏꯕꯗꯨꯃ ꯂꯥꯜꯂꯦ꯫ Number one, he was eligible. ꯑꯗꯒꯤ ꯃꯤ ꯈꯔꯅ ꯍꯥꯏꯔꯤ ꯃꯤꯗꯤꯌꯥꯗ, DPC ꯇꯧꯕꯤꯌꯦꯅ꯫ DPC is not required for appointment of chairman. DPC ꯗꯔꯀꯥꯔ ꯂꯩꯇꯦ꯫ ꯒꯚꯔꯟꯃꯦꯟꯠꯅ ꯑꯦꯛꯖꯥꯝ ꯏꯟꯇꯔꯚ꯭ꯌꯨꯗ ꯃꯣꯏ ꯑꯦꯄ꯭ꯂꯤꯀꯦꯟꯠꯁꯤꯡꯗꯣ ꯃꯣꯏꯒꯤ ꯀꯩꯅꯣꯗꯣ, ꯃꯣꯏ ꯕꯥꯏꯑꯣꯗꯦꯇꯥ ꯀꯔꯤ ꯀꯔꯤ ꯃꯣꯏꯅ ꯄꯤꯔꯛꯏꯕ ꯑꯦꯄ꯭ꯂꯤꯀꯦꯁꯟꯗꯨ ꯌꯦꯡꯉꯒ ꯃꯣꯏ ꯃꯔꯛꯇꯒꯤ ꯕꯦꯁ ꯄꯣꯁꯤꯕꯜ ꯀꯦꯟꯗꯤꯗꯦꯠꯇꯣ ꯈꯜꯂꯒ ꯑꯗꯨꯒꯨꯝꯕ ꯍꯥꯞꯈꯤꯕ, ꯑꯦꯁ ꯄꯔ ꯔꯦꯂꯤꯚꯦꯟꯠ ꯔꯨꯜꯁ ꯈꯜꯂꯒ ꯍꯥꯞꯈꯤꯕ ꯆꯦꯌꯔꯃꯦꯟꯅꯤ ꯍꯥꯏꯕꯅ ꯑꯩ ꯃꯌꯥꯝꯗ ꯊꯝꯖꯒꯦ꯫ ꯁꯦꯀꯦꯟꯗꯂꯤ, ꯆꯍꯤ 60 ꯔꯤꯇꯥꯌꯔ ꯇꯧ ꯂꯣꯏꯔ ꯑꯃꯨꯛ ꯍꯟꯅ ꯍꯥꯞꯆꯤꯜꯂꯦ, ꯂꯥꯟꯅ ꯍꯥꯞꯄꯤ ꯍꯥꯏꯕ ꯑꯃ ꯃꯌꯥꯝ ꯌꯥꯝ ꯍꯥꯏꯅꯔꯤ꯫ ꯃꯁꯤ ꯑꯆꯨꯝꯕ ꯋꯥꯐꯝ ꯅꯠꯆꯗꯦ ꯍꯥꯏꯕ ꯃꯌꯥꯝꯗ ꯊꯝꯖꯒꯦ꯫ ꯃꯔꯝꯗꯤ ꯀꯦꯕꯤꯅꯦꯠ ꯗꯤꯁꯤꯖꯟ ꯑꯃꯒꯤ ꯃꯇꯨꯡ ꯏꯟꯅ 1/3/2024ꯗ ꯅꯣꯇꯤꯐꯥꯏ ꯇꯧꯔꯒ ꯆꯍꯤ 65 ꯐꯥꯎ ꯕꯣꯔꯗꯀꯤ ꯆꯦꯌꯔꯃꯦꯟꯁꯦ ꯌꯥꯏ ꯍꯥꯏꯕ ꯑꯃ ꯒꯚꯔꯟꯃꯦꯟꯠ ꯑꯣꯔꯗꯔ ꯑꯃ ꯂꯩꯈ꯭ꯔꯦꯕ꯫ Same as in COHSEM. COHSEM ꯆꯦꯌꯔꯃꯦꯟꯁꯨ ꯆꯍꯤ 65 ꯐꯥꯎꯅꯤ꯫ ꯑꯗꯨꯅ same class 12 board exam conduct ꯇꯧꯔꯁꯨ ꯆꯍꯤ 65 ꯌꯥꯕꯅꯤꯅ BOSEMꯒꯤꯁꯨ ꯌꯥꯅꯤ ꯍꯥꯏꯅ ꯑꯩꯈꯣꯏ ꯀꯦꯕꯤꯅꯦꯠꯅ ꯗꯤꯁꯤꯖꯟ ꯂꯧꯔꯒ ꯑꯗꯨꯒꯨꯝꯕ ꯑꯌꯥꯕ ꯑꯃ ꯂꯩ ꯍꯥꯏꯕꯗꯨ ꯑꯗꯨ ꯑꯩ ꯊꯝꯖꯒꯦ꯫ ꯑꯗꯨꯒ ꯃꯌꯥꯝꯅ ꯑꯩꯈꯣꯏꯒꯤ ꯀꯩꯅꯣ ꯍꯥꯏꯇꯥꯔꯦ, any wrongdoing against any staff or any employee of BOSEM, including the chairman, any allegation ꯂꯩꯔꯗꯤ, please furnish requisite proof. ꯄ꯭ꯔꯨꯐꯇꯨ ꯄꯨꯊꯣꯛꯄꯤꯔꯒ ꯑꯩꯈꯣꯏꯗ ꯐꯔꯅꯤꯁ ꯇꯧꯕꯤꯌꯨ꯫ ꯑꯩꯈꯣꯏ ꯆꯞ ꯆꯥꯕ ꯒꯚꯔꯟꯃꯦꯟꯠ ꯑꯣꯏꯕ ꯑꯦꯛꯁꯟ ꯂꯧꯔꯒꯦ꯫ ꯃꯗꯨ ꯂꯧꯕꯗꯣ ꯑꯩꯈꯣꯏꯒꯤ ꯒꯚꯔꯟꯃꯦꯟꯠꯀꯤ ꯊꯕꯛꯅꯤ ꯍꯥꯏꯕꯗꯨ ꯑꯩ ꯊꯝꯖꯒꯦ꯫ ꯑꯗꯨꯒ any false allegation without any proof, ꯑꯗꯨ ꯃꯥꯗꯤ ꯑꯗꯨ ꯇꯧꯏ, ꯑꯦꯔꯣꯒꯦꯟꯠ ꯑꯣꯏ, ꯑꯗꯨ ꯍꯥꯏꯕ ꯅꯠꯇꯕ, ꯁꯤ ꯂꯥꯟꯕ ꯇꯧꯈ꯭ꯔꯦ, ꯁꯤꯒꯤ ꯄ꯭ꯔꯨꯐ ꯂꯩꯔꯦ ꯍꯥꯏꯕꯗꯨ ꯗꯣꯀꯨꯃꯦꯟꯠꯁꯀ ꯂꯣꯏꯅꯅ ꯑꯩꯈꯣꯏꯒꯤ ꯒꯚꯔꯟꯃꯦꯟꯠꯇ ꯊꯥꯕꯤꯔꯛꯑꯣ꯫ ꯑꯩꯈꯣꯏ ꯆꯞ ꯆꯥꯅ, including chairman, any employee of BOSEM who has done any wrongdoing or of the education department, ꯑꯩꯈꯣꯏ ꯆꯞ ꯆꯥꯕ ꯑꯦꯛꯁꯟ ꯂꯧꯖꯒꯅꯤ ꯍꯥꯏꯅ ꯃꯌꯥꯝꯗ ꯊꯝꯖꯒꯦ꯫ ꯑꯗꯨꯅ ꯑꯩꯅ BOSEMꯒꯤ ꯑꯦꯝꯄ꯭ꯂꯣꯌꯤꯁꯤꯡꯗ ꯑꯩ ꯎꯅꯔꯦ, ꯃꯣꯏꯗꯁꯨ ꯄꯦꯟ ꯗꯥꯎꯟ ꯁ꯭ꯇ꯭ꯔꯥꯏꯛꯇꯣ ꯋꯤꯗ꯭ꯔꯣ ꯇꯧꯕꯤꯌꯣꯅ ꯑꯄꯤꯜ ꯇꯧꯖꯩ꯫ ꯑꯗꯨꯒ ꯃꯗꯨ ꯇꯧꯗꯨꯅ ꯃꯔꯝ ꯑꯣꯏꯔꯒ ꯑꯩꯈꯣꯏꯒꯤ ꯕꯣꯔꯗ ꯑꯦꯛꯖꯥꯝ ꯑꯩꯈꯣꯏꯅ ꯁꯦꯗ꯭ꯌꯨꯜ ꯇꯧꯔꯤꯕ ꯇꯥꯔꯤꯛ ꯀꯨꯟꯒ ꯀꯩꯅꯣꯗꯒꯤ, 29ꯇꯒꯤ ꯑꯣꯏꯔꯝꯒꯅꯤ, ꯑꯗꯨ ꯐꯦꯕ꯭ꯔꯨꯋꯥꯔꯤꯗꯒꯤ ꯇꯧꯕꯁꯤꯗ ꯃꯁꯤ ꯃꯇꯝ ꯆꯥꯅ ꯇꯧꯅꯕ, ꯕꯨꯛꯁ ꯄꯕ꯭ꯂꯤꯁ ꯇꯧꯅꯕ ꯃꯁꯤ ꯀꯣꯑꯣꯄꯔꯦꯠ ꯇꯧꯕꯤꯌꯨꯅ ꯑꯩ ꯑꯄꯤꯜ ꯇꯧꯖꯔꯦ ꯄꯔꯁꯅꯦꯜꯂꯤ ꯃꯣꯏ ꯎꯅꯔꯒ꯫ ꯑꯗꯨꯗ ꯑꯩꯈꯣꯏꯒꯤ ꯒꯚꯔꯟꯃꯦꯟ ꯑꯦꯝꯄ꯭ꯂꯣꯌꯤꯅꯤ, ꯒꯚꯔꯟꯃꯦꯟꯒꯤ ꯇꯣꯂꯣꯞ ꯆꯥꯔꯤꯕꯅꯤ, ꯑꯗꯨ ꯔꯨꯜꯁ ꯚꯥꯏꯑꯣꯂꯦꯠ ꯇꯧꯔꯝ ꯇꯥꯔꯕ ꯑꯦꯅꯤ ꯗꯤꯁꯤꯄ꯭ꯂꯤꯅꯔꯤ ꯑꯦꯛꯁꯟ ꯂꯥꯛꯄꯗ ꯄ꯭ꯂꯤꯖ ꯗꯣꯟ ꯃꯥꯏꯟ꯫ ꯑꯩꯈꯣꯏꯒꯤ ꯒꯚꯔꯟꯃꯦꯟꯁꯦ ꯑꯉꯥꯡꯁꯤꯡꯒꯤ, ꯁꯥꯇ꯭ꯔꯁꯤꯡꯒꯤ ꯈꯜꯂꯒ exam well in time conduct ꯇꯧꯗꯕ ꯌꯥꯗꯦ꯫ ꯑꯗꯨꯒ ꯍꯧꯖꯤꯛ ꯐꯥꯎꯗꯤ, in spite of this crisis, education ꯗꯤꯄꯥꯔꯠꯃꯦꯟꯅ ꯑꯩꯈꯣꯏꯒꯤ ꯂꯩꯔꯤꯕ ꯑꯦꯀꯥꯗꯃꯤꯛ ꯁꯦꯗ꯭ꯌꯨꯜ ꯑꯩꯈꯣꯏ ꯃꯦꯟꯇꯦꯟ ꯇꯧꯔꯒ ꯍꯧꯖꯤꯛ ꯂꯥꯛꯏ꯫ ꯍꯧꯖꯤꯛ ꯄꯔꯤꯈꯥ ꯀ꯭ꯂꯥꯁ 9 ꯐꯥꯎꯗꯤ ꯂꯣꯏ ꯂꯣꯏꯈ꯭ꯔꯦ꯫ ꯑꯗꯨꯒ ꯃꯊꯪꯗ ꯀ꯭ꯂꯥꯁ 10ꯒꯤ ꯇꯧꯒꯅꯤ, 12ꯀꯤ ꯇꯧꯒꯅꯤ, ꯃꯇꯝ ꯆꯥꯅ ꯇꯧꯒꯅꯤ, ꯂꯥꯏꯔꯤꯛ ꯃꯇꯝ ꯆꯥꯅ ꯄꯤꯒꯅꯤ, ꯌꯨꯅꯤꯐꯣꯔꯝ ꯐꯖꯅ ꯑꯩꯈꯣꯏ ꯒꯚꯔꯟꯃꯦꯟ ꯁ꯭ꯀꯨꯜꯁꯤꯡꯗ ꯄꯤꯒꯅꯤ꯫ ꯃꯁꯤꯗ no outside interference, we are not going to tolerate anything. Mid day meal ꯄꯤꯔꯒ ꯑꯩꯈꯣꯏ ꯐꯖꯅ ꯁꯤꯁꯇꯦꯝ ꯑꯃꯗ ꯆꯠꯅꯕ ꯁ꯭ꯀꯨꯜꯒꯤ, ꯒꯚꯔꯟꯃꯦꯟ ꯁ꯭ꯀꯨꯜꯁꯤꯡ ꯐꯖꯅ ꯑꯩꯈꯣꯏ ꯆꯥꯎꯈꯠꯅꯕ ꯑꯩꯈꯣꯏ ꯍꯣꯠꯅꯖꯔꯤ ꯑꯗꯨ ꯃꯌꯥꯝꯗ ꯊꯝꯖꯒꯦ꯫ ꯑꯗꯨꯅ ꯒꯣꯁꯦꯟꯒꯤ ꯑꯩꯈꯣꯏꯒꯤ ꯂꯩꯔꯤꯕ ꯑꯦꯝꯄ꯭ꯂꯣꯌꯤꯁꯤꯡꯗ ꯑꯩ ꯑꯄꯤꯜ ꯇꯧꯖꯔꯤ, please cooperate. Thank you. ꯂꯧꯈꯠꯀꯅꯤ as per ꯂꯣ꯫ ꯑꯩꯈꯣꯏꯒꯤ ꯀꯩꯅꯣ ꯂꯩꯌꯦꯕ, ꯑꯩꯈꯣꯏꯒꯤ ꯁ꯭ꯀꯨꯜꯁꯤꯡꯒꯤ ꯑꯦꯛꯖꯥꯝ ꯀꯟꯗꯛ ꯇꯧꯕꯒꯤ ꯑꯩꯈꯣꯏ ꯑꯅꯧꯕ ꯂꯣ ꯑꯃ ꯑꯩꯈꯣꯏ ꯃꯦꯜ ꯄ꯭ꯔꯦꯛꯇꯤꯁꯦꯁꯀꯤ ꯄꯥꯁ ꯇꯧꯈ꯭ꯔꯦꯕ ꯑꯦꯁꯦꯝꯕ꯭ꯂꯤꯗ꯫ ꯑꯗꯨ ꯑꯦꯄ꯭ꯂꯥꯏ ꯇꯧꯔꯒ ꯃꯥꯏ ꯑꯦꯛꯁꯟ ꯂꯧꯒꯅꯤ꯫